ꯍꯥꯏ ꯃꯌꯥꯝ, ꯅꯤꯡꯁꯤꯡꯉ ꯃꯌꯥꯝ ꯄꯨꯟꯅ ꯄꯨꯟꯅ ꯈꯨꯔꯨꯝꯖꯔꯤ. ꯉꯁꯤꯁꯨ ꯑꯅꯧꯕ ꯚꯤꯗꯤꯑꯣ ꯑꯃ ꯄꯨꯖꯅ ꯂꯥꯛꯆꯔꯦ ꯃꯌꯥꯝꯒꯤ ꯃꯐꯝꯗ. ꯉꯁꯤꯒꯤ ꯃꯨꯛꯕꯥꯡ ꯚꯤꯗꯤꯑꯣ ꯑꯣꯏꯅ ꯄꯨꯔꯦꯀꯣ ꯃꯌꯥꯝ. ꯑꯗꯨꯗꯤ ꯑꯁꯤ ꯍꯋꯥꯏ ꯊꯣꯡꯕꯅꯤꯀꯣ. ꯍꯋꯥꯏ ꯊꯣꯡꯕꯁꯤꯗ ꯂꯩꯔꯦ. ꯁꯤꯅ ꯀꯩꯅꯣ ꯏꯔꯣꯝꯕꯅꯦꯕ. ꯑꯁꯤꯅ ꯕꯣꯔꯥꯒ ꯁꯤꯡꯖꯨꯒ ꯊꯕꯤꯒꯅꯦꯕ. ꯏꯔꯣꯝꯕ ꯀꯣꯠꯅꯕꯒꯤ ꯍꯋꯥꯏ ꯃꯇꯣꯟꯒ ꯀꯣꯕꯤ ꯃꯅꯥ ꯇꯥꯕꯤꯒꯅꯤ ꯂꯩꯖꯔꯦ. ꯁꯤ ꯍꯥꯏꯔꯒ ꯃꯌꯥꯝ ꯉꯥꯡꯗꯕꯤꯗ ꯆꯥꯕ ꯍꯧꯖꯔꯒꯦꯀꯣ. ꯑꯩ ꯈꯨꯠ ꯁꯥ ꯍꯥꯝꯅ ꯂꯣꯏꯖꯔꯦꯀꯣ ꯃꯌꯥꯝ. ꯆꯥꯕ ꯍꯧꯖꯔꯒꯦ. ꯍꯋꯥꯏ ꯊꯣꯡꯕꯁꯦ ꯍꯥꯟꯅ ꯍꯧꯔꯒꯦ. ꯆꯥꯛꯁꯤ ꯁꯥꯔꯤ. ꯇꯩꯔꯦ ꯇꯧꯁꯦ. ꯍꯥꯎꯋꯦ. ꯍꯋꯥꯏ ꯊꯣꯡꯕ ꯀꯨꯏꯔꯦ ꯆꯥꯗꯕ. ꯁꯤꯅ ꯏꯔꯣꯝꯕ. ꯈꯥꯃꯦꯟꯒ ꯑꯂꯨꯒ ꯏꯔꯣꯝꯕꯅꯦꯕ. ꯍꯥꯎꯋꯦ. Hawai matonan to kotsa. Irombaga. Sindu. Hawai. Ini nanti ya. Kurang ini ya. Kamen bora. Hawai. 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 Oh, caca. Mau saya? Hawai.
ꯏꯁꯤꯡ ꯊꯛꯄ ꯉꯁꯤꯒꯤ ꯃꯊꯦꯜꯁꯦ ꯌꯥꯝꯅ ꯍꯥꯎꯔꯦ ꯆꯝꯇꯛꯅꯀꯣ ꯑꯗꯣ ꯃꯌꯥꯝ ꯑꯩꯒꯤ ꯆꯦꯅꯦꯜꯁꯦ ꯁꯕꯁꯀ꯭ꯔꯥꯏꯕ ꯇꯧꯕꯤꯔꯝꯃꯣ ꯌꯥꯝꯅ ꯁꯞꯄꯣꯔꯠ ꯇꯧꯕꯤꯌꯣ ꯑꯅꯧꯕ ꯁꯕꯁꯀ꯭ꯔꯥꯏꯕꯔ ꯌꯥꯎꯕ ꯇꯥꯔꯒꯗꯤ ꯑꯩꯒꯤ ꯚꯤꯗꯤꯑꯣꯁꯦ ꯑꯃꯨꯛꯇꯪ ꯌꯦꯡꯕꯤꯌꯣ ꯁꯞꯄꯣꯔꯠ ꯇꯧꯕꯤꯌꯣ ꯁꯤ ꯍꯥꯏꯔꯒ ꯃꯇꯥꯡ ꯑꯁꯤ ꯂꯣꯏꯁꯤꯟꯖꯔꯒꯦ ꯃꯌꯥꯝ ꯑꯗꯣ ꯑꯣꯏꯅ ꯆꯥꯕ ꯅꯠꯇꯦꯀꯣ ꯃꯌꯥꯝ ꯑꯩꯁꯦ ꯖꯦꯠꯅ ꯆꯥꯖꯕꯅꯤ ꯍꯥꯏꯗꯤ ꯀꯦꯃꯦꯔꯥꯁꯦ ꯐꯣꯟ ꯀꯦꯃꯦꯔꯥꯅ ꯃꯃꯥꯡ ꯀꯦꯃꯦꯔꯥꯅ ꯀꯥꯞꯄꯗꯨꯅ ꯇꯧꯔꯤ ꯃꯥꯜꯂꯦ ꯑꯣꯏꯅ ꯆꯥꯕ ꯃꯥꯜꯂꯦꯕꯀꯣ ꯑꯣꯏꯅ ꯆꯥꯕ ꯅꯠꯇꯦ ꯖꯦꯠꯅ ꯆꯥꯖꯕꯅꯤ ꯁꯤ ꯍꯥꯏꯔꯒ ꯃꯇꯥꯡ ꯑꯁꯤꯗ ꯂꯣꯏꯁꯤꯟꯖꯔꯒꯦ ꯕꯥꯏ ꯃꯌꯥꯝ